ꯍꯧꯈꯤꯕ ꯖꯨꯟꯒꯤ ꯇꯥꯡ ꯑꯃꯗ ꯅ꯭ꯌꯨ ꯂꯝꯕꯨꯂꯦꯟ SBI ATM ꯑꯣꯄꯣꯖꯤꯠꯇ ꯑꯔꯤꯕꯝ ꯇꯣꯝꯕꯤꯁꯅꯥ ꯃꯍꯥꯛ ꯆꯦꯛꯀꯣꯟꯗ ꯂꯩꯕꯅꯤ꯫ ꯃꯍꯥꯛꯅ ꯃꯅꯥ ꯃꯁꯤꯡ ꯌꯣꯟꯖꯕ ꯑꯗꯨꯗ ꯅꯨꯡꯗꯥꯡꯒꯤ ꯄꯨꯡ 9ꯃꯨꯛ ꯇꯥꯕꯗ ꯑꯩꯈꯣꯏꯒꯤ ꯒꯥꯔꯤ ꯑꯆꯧꯕ ꯑꯉꯧꯕꯗ ꯂꯥꯛꯄ, ꯃꯗꯨ ꯁꯐꯥꯔꯤ ꯃꯥꯜꯂꯤ, ꯃꯗꯨꯗ ꯂꯥꯛꯄ ꯑꯩꯈꯣꯏꯒꯤ ꯃꯃꯥꯏ ꯃꯃꯤꯠ ꯈꯨꯝꯖꯤꯟꯕ, ꯍꯥꯏꯕꯗꯤ ꯑꯩꯈꯣꯏ ꯃꯥꯛꯁ ꯈꯨꯝꯖꯤꯟꯕ ꯑꯃꯅ ꯄꯣꯠ ꯂꯩꯕ ꯁꯥꯔꯒ ꯇꯣꯝꯕꯤꯁꯅꯥꯅ ꯄꯨꯡ 9 ꯇꯥꯔꯛꯄꯗ ꯄꯣꯠ ꯑꯩꯈꯣꯏ ꯌꯣꯟꯕ ꯂꯣꯏꯕꯒꯤ ꯄꯣꯠ ꯆꯩ ꯍꯣꯟꯖꯤꯟꯕ, ꯗꯨꯀꯥꯟꯗ ꯍꯣꯟꯖꯤꯜꯂꯤꯉꯩ ꯇꯥꯜꯂꯛꯄꯗꯨꯗ ꯍꯥꯏꯔꯤꯕ ꯅꯨꯄꯥ ꯑꯁꯤꯅ ꯃꯍꯥꯛꯀꯤ ꯂꯨꯄꯥ 4,500 ꯍꯦꯟꯅ ꯌꯥꯎꯕ ꯃꯅꯤ ꯕꯦꯒ ꯑꯃꯁꯨꯡ ꯃꯍꯥꯛꯀꯤ ꯃꯣꯕꯥꯏꯜ ꯄꯨꯗꯨꯅ ꯍꯥꯏꯔꯤꯕ ꯒꯥꯔꯤꯁꯤ ꯈꯣꯡꯂꯩ ꯌꯥꯡꯅ ꯑꯩꯈꯣꯏ ꯊꯧꯈ꯭ꯔꯦ꯫ ꯍꯥꯏꯔꯤꯕ ꯚꯤꯗꯤꯑꯣ ꯀ꯭ꯂꯤꯞ ꯑꯁꯤ CCTV 2ꯗꯒꯤ ꯂꯧꯊꯣꯛꯄꯅꯤ, ꯑꯗꯨꯕꯨ ꯍꯥꯏꯔꯤꯕ ꯒꯥꯔꯤ ꯑꯁꯤ ꯅꯝꯕꯔ ꯑꯁꯤ ꯑꯃꯨꯕꯅ ꯅꯞꯁꯤꯟꯕ ꯃꯔꯝ ꯑꯣꯏꯔꯒ ꯍꯥꯏꯔꯤꯕ ꯒꯥꯔꯤꯁꯤ ꯀꯅꯥꯒꯤꯅꯣ ꯍꯥꯏꯕꯗꯨ ꯈꯪꯕ ꯉꯝꯗꯦ꯫ ꯃꯔꯝ ꯑꯁꯤꯒꯨꯝꯕ ꯌꯥꯝꯅ ꯂꯥꯏꯕꯛ ꯊꯤꯕ ꯊꯧꯗꯣꯛ ꯑꯁꯦ ꯃꯁꯤ ꯌꯥꯝꯅ ꯊꯣꯛꯍꯟꯅꯤꯡꯗꯦ꯫ ꯃꯌꯥꯝ ꯆꯦꯛꯁꯤꯟꯕꯤꯌꯨ, ꯂꯣꯏꯅꯅ ꯃꯇꯦꯡ ꯄꯥꯡꯕꯤꯌꯨ꯫ ꯃꯍꯥꯛ ꯑꯁꯤ ꯃꯄꯨꯔꯣꯏꯕ ꯂꯩꯈꯤꯗ꯭ꯔꯦ, ꯑꯗꯨꯒ ꯃꯥꯒꯤ ꯌꯨꯝꯐꯝ ꯂꯩꯇꯦ, ꯀꯥ ꯚꯔꯥꯗ ꯑꯩꯈꯣꯏ ꯃꯆꯥꯅꯨꯄꯤꯒ ꯃꯥꯒ ꯖꯤꯕꯤꯀꯥ ꯑꯣꯏꯅꯅꯕ ꯃꯅꯥ ꯃꯁꯤꯡ ꯌꯣꯟꯖꯕꯅꯤ꯫ ꯑꯗꯨꯕꯨ ꯍꯥꯏꯔꯤꯕ ꯊꯧꯗꯣꯛ ꯑꯁꯤ ꯊꯣꯛꯈꯤꯕꯅ ꯏꯃꯨꯡ ꯑꯁꯤꯗꯤ ꯑꯆꯧꯕ ꯑꯩꯈꯣꯏ ꯑꯋꯥꯕ ꯃꯥꯌꯣꯛꯅꯔꯤ ꯍꯥꯏꯕꯁꯤꯃ ꯃꯤꯌꯥꯝꯗ ꯊꯝꯖꯔꯤ꯫